कई हाइनो दामहेनबा हौजिम त उनसे ꯀꯩꯗꯧꯕ ꯌꯥꯎꯔꯒꯦ हौजिक लाओबा अमता उनसेबा ꯑꯩ ꯉꯥꯏꯔ ꯂꯩꯔꯝꯃꯒꯦ ꯍꯣꯏ ꯍꯣꯏ ꯉꯥꯏꯔꯝꯃꯣ ꯑꯩ ꯂꯥꯛꯑꯒꯦ ꯀꯩꯗꯧꯔꯒꯦ ꯂꯨꯁꯦꯡ ꯗꯥꯁꯧꯗꯣ ꯉꯁꯤ ꯊꯣꯛꯂꯛꯑꯦꯌꯦ ꯑꯩꯁꯨ ꯅꯨꯄꯥꯅꯦ ꯊꯦꯡꯅꯕ ꯇꯥꯕꯅꯦ ꯃꯥꯅ ꯑꯆꯧ ꯁꯥꯡ ꯑꯣꯏꯔꯦ ꯍꯥꯏꯗꯨꯅ ꯑꯩꯅ ꯀꯔꯤꯒꯤ ꯀꯤꯗꯨꯅ ꯆꯦꯟꯗꯣꯏꯅꯣ ꯂꯥꯛꯑꯣ ꯍꯧꯖꯤꯛ ꯑꯩꯒꯤ ꯏꯇꯨꯡ ꯏꯜꯂꯣ ꯆꯦ ꯂꯨꯁꯦꯡ ꯅꯪꯒꯤ ꯑꯄꯥꯝꯕꯗꯣ ꯍꯥꯏꯔꯛꯑꯣ ꯗꯥ 이반이기 피랩세 기탄 투말레 아이세 와칼 ꯌꯥꯝ ꯊꯦꯟꯃꯟꯈ꯭ꯔꯦ ꯑꯩꯒꯤ ꯌꯨꯝꯒꯤ ꯑꯃꯗꯤ ꯄꯥꯕꯨꯡꯒꯤ ꯐꯤꯕꯝ ꯌꯦꯡꯉꯒ ꯑꯩ ꯗꯥꯒꯤꯅ ꯇꯨꯡ ꯏꯟꯕ ꯉꯝꯃꯣꯏꯗꯣꯔꯦ ꯐꯔꯦ ꯉꯁꯤꯒꯤꯗꯤ ꯌꯨꯝꯗ ꯍꯜꯂꯣ ꯃꯥꯁꯨ ꯊꯣꯛꯂꯛꯄꯗ ꯉꯥꯏꯔꯤ ꯃꯥꯅ ꯀꯩꯁꯨ ꯍꯦꯟꯖꯟꯕ ꯉꯝꯃꯣꯏꯗ ꯑꯩ ꯂꯩꯁꯤꯗꯤ ꯆꯠꯂꯣ ꯒꯥꯔꯤ ꯊꯧꯔꯣ ꯅꯥꯎ ꯂꯥꯛꯑꯣ ꯌꯨꯝ ꯐꯥꯎ ꯑꯩ ꯊꯤꯟꯕꯤꯔꯒꯦ ꯆꯠꯁꯤ ꯂꯥꯛꯑꯣ ꯅꯣꯏꯒꯤꯗꯨꯕꯨ ꯀꯣꯊꯕ ꯌꯥꯔꯗ꯭ꯔꯅꯦ ꯌꯥꯔꯛꯀꯗ꯭ꯔ ꯇꯥꯃꯣ ꯑꯣ ꯉꯥꯏꯔꯕꯅꯤ ꯑꯩ ꯇꯧꯅꯅꯨꯅꯦ इचे चलो पाबुंग थोलकपना हालनिये चलो Hey, nakoina siyam na mathong manum khang disi kari gino. Ha, mapai na nga wasita daba. Lamma sughen ba. Nate, ay na mabu. Nufadu da namne na taja kibro. Masha yani yay habi dugi. Masana yara mani. Hangda siyani khanduna. Aisu hoy haidu buiwane. Aduga. Ahibu. Mimang pamne nabu simba. Karamba masano mabu. पामद्रबदी करिए मीगी मसादु लोइनरी हाँ नशीन सत्किबदु नंग खंगद्रायु हायु बाबू आई तुम थारामे आई केम त खंगौद्रे आई केम त खंगदिए बाबू मागा खंगने आइबन नुपा नुकना कदाइदगिनो वांखैदगी महेन बकवे हाइबने खंगदेदा थेंगगिगुम कोइगिगुम तौबनी अदा ममिंगदुजु कावबा याविदा sak fajarubaje waidai to tumbam jabam phamam jabam ga kaim khang baja na te da sak fajaruba ai gi iran or mane da sak fajaru nu ko nang
ꯆꯠꯁꯤ ꯑꯁ ꯌꯥꯔꯦ ꯆꯠꯁꯤꯔꯣ ꯑꯩ ꯇꯧꯒꯦ ꯏ ꯁꯤ ꯑꯩ ꯃꯤ ꯐꯨꯅꯗꯧꯒ ꯃꯥꯜꯂꯦ ꯑꯗꯨꯒ ꯍꯜꯂꯣ ꯅꯤꯡꯁꯤꯡ ꯇꯥꯏꯌꯦ ꯀꯩꯗꯧꯔꯝꯃꯤꯅꯣ ꯅꯪꯕꯣ ꯀꯩꯁꯨ ꯇꯧꯗꯦ ꯆꯥꯛꯇꯤ ꯆꯥꯔꯕꯣ ꯅꯪꯕꯣ ꯆꯥꯔꯦ ꯀꯞꯄꯨꯕ꯭ꯔꯣ ꯅꯪꯕꯣ ꯀꯞꯇꯦ ꯅꯪ ꯑꯩꯉꯣꯟꯗꯗꯤ ꯌꯥꯝ ꯂꯥꯟ ꯂꯧꯔꯝꯃꯅꯤ ꯍꯣꯏ ꯃꯐꯝꯁꯨ ꯊꯣꯛꯏ ꯑꯗꯨꯕꯨ ꯑꯩ ꯑꯔꯥꯟꯕꯗꯤ ꯑꯝꯇ ꯇꯧꯈꯤꯗꯦ ꯅꯤꯡꯁꯤꯡ ꯇꯁꯦꯡꯅ ꯅꯪꯕꯨ ꯁꯥꯎꯍꯜꯂꯒꯦ ꯅꯪꯕꯨ ꯅꯨꯡꯉꯥꯏꯂꯔꯣꯏ ꯈꯟꯗꯨꯅ ꯊꯑꯣꯏꯅ ꯇꯧꯈꯤꯕ ꯑꯝꯇ ꯅꯠꯇꯦ ꯃꯇꯥꯡ ꯆꯥꯗꯕꯒꯤꯅꯤ ꯍꯧꯖꯤꯛꯁꯨ ꯑꯩ ꯁꯦꯡꯅ ꯍꯥꯏꯁꯤꯅꯤ ꯑꯩ ꯅꯪꯕꯨ ꯅꯨꯡꯁꯤꯗꯕ ꯑꯇꯣꯞꯄ ꯀꯅꯥꯝꯕꯨ ꯈꯟꯕ ꯑꯩꯉꯣꯟꯗ ꯑꯝꯇ ꯂꯩꯇꯦ ꯅꯤꯡꯁꯤꯡ ꯅꯪ ꯑꯩꯉꯣꯟꯗ ꯂꯥꯟ ꯂꯧꯒꯅꯨ ꯑꯃꯕꯨ ꯑꯣꯏꯔꯁꯨ ꯅꯪ ꯑꯩꯒꯤ ꯀꯣꯜ ꯄꯥꯏꯔꯛꯄꯗꯤ ꯌꯥꯏꯗꯅ ꯔꯤꯄ꯭ꯂꯥꯏ ꯑꯝꯇꯪ ꯑꯣꯏꯔꯁꯨ ꯄꯤꯔꯛꯄ ꯌꯥꯏꯌꯦꯕ ꯑꯗꯨꯒ ꯑꯩꯉꯣꯟꯗ ꯋꯥꯍꯩ ꯑꯝꯇ ꯍꯥꯏꯔꯝꯗꯅ ꯏꯔꯥꯏ ꯂꯥꯏꯅ ꯇꯨꯝꯃꯦꯅ ꯍꯦꯛꯇ ꯍꯥꯏꯗꯣꯔꯛꯄ ꯑꯩꯅꯗꯤ ꯁꯣꯝꯗ ꯇꯨꯝꯕ ꯌꯥꯗ꯭ꯔꯤ ꯉꯔꯥꯡ ꯑꯍꯤꯡ ꯀꯌꯥꯝ ꯋꯥꯅ ꯑꯩ ꯂꯦꯜꯂꯤ ꯈꯪꯕ꯭ꯔꯥ ꯍꯣꯏꯕ ꯑꯩ ꯃꯇꯨꯡꯗ ꯇꯧꯔꯔꯣꯏꯕ ꯑꯗꯨꯒ ꯅꯪ ꯑꯗꯣꯂꯤꯗ ꯂꯥꯟꯅ ꯂꯧꯕꯗꯣ ꯑꯗꯨꯗꯤ ꯂꯧꯒꯅꯨ ꯌꯥꯔꯦ ꯄꯜꯂꯛꯀꯅꯣ ꯌꯥꯝ ꯄꯟꯅꯤꯡꯕ꯭ꯔꯣ ꯍꯥ ꯌꯥꯝ ꯄꯟꯅꯤꯡꯕ꯭ꯔꯕ ꯑꯩ ꯇꯥꯅꯤꯡꯗꯦ ꯇꯧꯔꯤꯁꯤ ꯌꯦꯡꯉꯨꯅꯦ ꯑꯗꯨꯃꯥꯏꯅ ꯄꯨꯛꯆꯦꯜ ꯄꯤꯛꯁꯟꯕꯗꯣ ꯇꯧꯒꯅꯣꯕ ꯀꯩꯅꯣ ꯄꯨꯛꯆꯦꯜ ꯄꯤꯛꯁꯟꯕꯕꯣ ꯁ꯭ꯋꯥꯏ ꯃꯇꯥꯡꯁꯤꯗꯗꯤ ꯃꯤ ꯈꯨꯗꯤꯡꯃꯛ ꯂꯣꯏꯅ ꯄꯨꯛꯆꯦꯜ ꯄꯤꯛꯁꯜꯂꯛꯀꯅꯤ ꯁꯤꯗꯤ ꯑꯩꯅ ꯅꯪꯕꯨ ꯁꯦꯡꯅ ꯅꯨꯡꯁꯤꯔꯨꯕꯒꯤꯅꯤ ꯑꯗꯣ ꯑꯩꯅꯁꯨ ꯅꯪꯕꯨ ꯅꯨꯡꯁꯤꯔꯤꯁꯤꯗꯤ ꯑꯩꯅꯗꯤ ꯄꯨꯛꯆꯦꯜ ꯄꯤꯛꯁꯟꯕ꯭ꯔꯥꯕ ꯑꯩ ꯅꯨꯄꯥ ꯀꯅꯥꯒ ꯀꯣꯏꯅꯒꯦ ꯍꯥ ꯀꯅꯥꯒ ꯀꯧꯅꯒꯦ ꯀꯅꯥꯒ ꯋꯥꯔꯤ ꯁꯥꯟꯅꯒꯦꯕ ꯑꯩꯁꯨ ꯅꯪꯗꯧꯅ ꯑꯇꯣꯞꯄ ꯃꯤꯒ ꯋꯥꯔꯤ ꯁꯥꯟꯅꯔꯕ ꯀꯣꯂꯦꯖꯇꯒ ꯆꯠꯃꯤꯟꯅꯗꯅꯒ ꯇꯧꯔꯗꯤ ꯅꯪꯁꯨ ꯄꯨꯛꯆꯦꯜ ꯄꯤꯛꯁꯜꯂꯛꯀꯅꯤꯅꯦ ꯏꯁ ꯄꯤꯛꯁꯟꯕꯤꯔꯣꯏꯅ ꯑꯗꯨꯅ ꯅꯪꯅ ꯑꯩ ꯅꯨꯡꯁꯤꯕ ꯌꯧꯗꯕꯒꯤꯅꯤꯗꯅ ꯏꯁ